ꯆꯥꯝꯊꯣꯛꯄꯤꯔꯅꯤ ꯃꯟꯗꯣꯛꯑꯅꯤ ꯑꯍꯤꯡ ꯑꯃ ꯇꯤꯡꯉꯅꯤ ꯑꯗꯨꯒ ꯐꯨꯠꯂꯛꯑꯒꯦ ꯂꯩꯕꯥꯛ ꯃꯇꯨꯡ ꯉꯥꯛꯇ ꯌꯥꯎꯔꯦ ꯐꯖꯅ ꯁꯦꯡꯅ ꯆꯥꯝꯊꯣꯛꯄꯤꯔꯅꯤ ꯑꯩꯈꯣꯏ ꯆꯪꯗꯣꯏꯅꯤ ꯁꯤ ꯆꯠꯂꯗꯤ ꯃꯍꯤ ꯉꯥꯛꯇ ꯀꯥꯝꯕꯗ ꯅꯨꯡꯉꯥꯏꯔꯔꯣꯏ ꯕꯨꯕꯨ ꯂꯥꯎ ꯂꯩꯔꯅꯤ ꯁꯨꯃꯥꯏꯅ ꯄꯣꯡꯒꯣꯟ ꯀꯥꯔꯛꯄꯁꯤꯡꯁꯦ ꯐꯤ ꯑꯇꯣꯞꯄꯁꯤꯡ ꯁꯨꯃꯥꯏꯅ ꯊꯣꯛꯄꯤꯕ ꯃꯃꯜ ꯄꯤꯛꯉꯩ ꯃꯇꯝꯗ ꯃꯌꯥꯝꯁꯤꯒ ꯂꯩꯔꯦ ꯍꯋꯥꯏꯖꯥꯔ ꯐꯨꯠꯄꯗ ꯑꯆꯪꯕ ꯄꯦꯔꯦꯔꯦ ꯃꯅꯥꯗꯣ ꯑꯗꯨꯝ ꯏꯁꯥꯒꯤ ꯌꯨꯝꯗ ꯍꯧꯖꯔꯦ ꯁꯤꯗꯒꯤ ꯍꯦꯛꯑꯒꯦ ꯌꯦꯡꯉꯁꯤ ꯌꯥꯅꯤꯀꯣ ꯈꯔꯒ ꯍꯥꯞꯈꯤꯗ꯭ꯔꯥ ꯌꯦꯡꯉꯨ ꯍꯧꯖꯤꯛ ꯁꯨꯃꯥꯏꯅ ꯊꯥꯕ ꯂꯣꯏꯔꯦ ꯑꯁꯤꯒꯤ ꯃꯈꯥꯗ ꯑꯁꯤꯒꯤ ꯃꯊꯛꯇ ꯁꯣꯏꯔꯦ ꯑꯁꯤꯒꯤ ꯃꯊꯛꯇ ꯅꯨꯡ ꯍꯋꯥꯏꯁꯦ ꯍꯥꯞꯄꯅꯤ ꯊꯥꯕ ꯂꯣꯏꯔꯦ ꯀꯔꯤꯒꯨꯝꯕ ꯍꯋꯥꯏꯖꯥꯔꯁꯤꯅ ꯁꯨꯃꯥꯏꯅ ꯃꯦꯠꯄꯗ ꯄꯤꯠꯂꯥꯡ ꯆꯣꯡꯉꯕ ꯑꯗꯨꯃ ꯃꯨꯟꯗ꯭ꯔꯤ ꯍꯧꯖꯤꯛ ꯃꯨꯜꯂꯦ ꯑꯗꯨ ꯆꯦꯡꯁꯨ ꯆꯪꯗ꯭ꯔꯦ ꯖꯥꯔꯅꯤ ꯉꯥꯟꯕ ꯍꯧꯖꯤꯛ ꯃꯨꯜꯂꯦ ꯐꯖꯅ ꯈꯥꯏꯗꯣꯛꯑꯒꯦ ꯍꯧꯖꯤꯛ ꯃꯍꯤꯁꯤ ꯊꯣꯛꯄ ꯂꯣꯏꯔꯦ ꯁꯤꯒ ꯊꯣꯛꯄ ꯂꯣꯏꯗꯅ ꯃꯍꯤ ꯈꯤꯇꯪ ꯌꯥꯎꯔꯝꯃꯤ ꯊꯣꯛꯄ ꯂꯣꯏꯔꯦ ꯍꯧꯖꯤꯛ ꯉꯥꯜꯂꯅꯤ ꯈꯨꯠ ꯊꯦꯡꯕꯤꯒꯅꯨ ꯈꯨꯠ ꯊꯦꯡꯉꯗꯤ ꯄꯨꯝꯒꯅꯤ ꯅꯨꯃꯤꯠ ꯍꯨꯝꯅꯤ ꯃꯇꯨꯡꯗ ꯀꯥꯏꯔꯅꯤ ꯍꯧꯖꯤꯛ ꯁꯨꯃꯥꯏꯅ ꯈꯨꯝꯖꯤꯟꯕꯤꯔꯅꯤ ꯄꯦꯔꯦꯔꯦ ꯃꯅꯥ ꯍꯥꯞꯄꯤꯁꯦ ꯀꯩꯅꯣ ꯇꯧꯗꯅꯕꯒꯤ ꯅꯞꯇꯅꯕꯒꯤ ꯑꯗꯨꯅ ꯍꯧꯖꯤꯛ ꯃꯊꯛꯇ ꯑꯃꯨꯛ ꯄꯦꯔꯦꯔꯦ ꯃꯅꯥꯁꯤꯅ ꯑꯃꯨꯛ ꯈꯨꯝꯖꯤꯜꯂꯦ ꯅꯨꯃꯤꯠ 6 ꯁꯨꯔꯕ ꯃꯇꯨꯡꯗ ꯀꯥꯏꯔꯅꯤ ꯍꯧꯖꯤꯛ ꯃꯩꯗ ꯉꯥꯏꯍꯥꯛ ꯌꯥꯏꯔꯅꯤ ꯃꯩꯇꯥꯟꯗ ꯁꯨꯃꯥꯏꯅ ꯂꯩꯔꯪꯗ ꯃꯩꯇꯥꯟꯗ ꯉꯥꯏꯍꯥꯛ ꯌꯥꯏꯔꯦ 3 days later ꯉꯁꯤꯁꯦ ꯍꯋꯥꯏꯖꯥꯔ ꯀꯥꯏꯔꯒꯦ 6 ꯁꯨꯕ ꯅꯨꯃꯤꯠꯇꯅꯦ ꯑꯩꯒꯤ ꯍꯋꯥꯏꯖꯥꯔꯁꯦ ꯀꯥꯏꯗꯣꯏꯁꯦ ꯑꯗꯣ ꯃꯌꯥꯝ ꯀꯃꯥꯏꯅ ꯇꯧꯕ ꯍꯥꯏꯗꯣ ꯌꯦꯡꯃꯤꯟꯅꯔꯁꯤ ꯑꯩꯁꯨ ꯑꯍꯥꯟꯕꯂꯥ ꯐꯨꯠꯄꯅꯤꯗꯣ ꯃꯌꯥꯝ ꯌꯦꯡꯃꯤꯟꯅꯔꯁꯤ ꯁꯤꯗꯤ ꯁꯥꯠꯂꯦ ꯃꯔꯤ ꯆꯠꯂꯕ ꯌꯦꯡꯉꯦ ꯃꯅꯥꯡ ꯐꯖꯅ ꯀꯥꯔꯦ ꯃꯃꯥꯁꯦ ꯍꯩꯔꯦꯕꯣ ꯑꯗꯨ ꯈꯥꯏꯗꯣꯛꯑꯒꯦ ꯁꯤꯗ ꯃꯅꯥꯡ ꯐꯖꯅ ꯆꯥꯎꯔꯦ ꯅꯨꯃꯤꯠ 6ꯅꯤꯗꯅꯤ ꯑꯩꯅ ꯀꯥꯏꯔꯤꯁꯦ ꯐꯖꯅ ꯍꯧꯖꯤꯛꯇꯤ ꯍꯋꯥꯏꯖꯥꯔꯁꯦ ꯌꯣꯜꯂꯒꯦ ꯃꯅꯥ ꯉꯥꯛꯇ ꯑꯍꯥꯟꯕꯂꯥ ꯐꯨꯠꯄ ꯑꯣꯏꯔꯁꯨ ꯑꯩꯁꯦ ꯍꯩꯔꯦ ꯍꯋꯥꯏꯖꯥꯔ ꯊꯣꯡꯕ ꯃꯇꯝꯗ ꯈꯥꯃꯦꯟꯁꯦ ꯃꯀꯨ ꯈꯣꯛꯇꯣꯛꯑꯒ ꯑꯝꯇꯪ ꯊꯣꯡꯅ ꯇꯦꯁ ꯇꯧꯕꯤꯌꯨ ꯌꯥꯝ ꯍꯥꯎꯕꯅꯤ ꯑꯩꯈꯣꯏꯁꯨ ꯈꯥꯃꯦꯟꯁꯦ ꯃꯀꯨ ꯈꯣꯛꯇꯣꯛꯑꯒ ꯊꯣꯡꯗꯣꯏꯅꯤ ꯃꯣꯇꯣꯔ ꯊꯔꯥꯛꯁꯦ ꯈꯣꯛꯇꯣꯛꯑꯒ ꯍꯥꯞꯄꯦ ꯍꯋꯥꯏꯗꯤ ꯍꯧꯖꯤꯛ ꯂꯩꯇ꯭ꯔꯦ ꯍꯋꯥꯏ ꯍꯥꯞꯄꯗꯤ ꯃꯣꯏꯅ ꯍꯥꯎꯒꯗꯕ ꯁꯤꯒ ꯍꯋꯥꯏꯖꯥꯔ ꯊꯣꯡꯕ ꯑꯃ ꯂꯩꯔꯦ ꯁꯤꯒꯅ ꯈꯣꯡꯗ꯭ꯔꯨꯝꯒ ꯉꯥꯒ ꯁꯦꯒꯥꯏꯔꯒ ꯑꯗꯨꯝ ꯊꯣꯡꯕ ꯑꯃ ꯂꯩꯔꯦ ꯑꯩꯈꯣꯏ ꯃꯥꯗꯤ ꯎꯄꯥꯁꯟ ꯇꯧꯕꯅꯤꯅ ꯆꯥꯕ ꯌꯥꯗꯦꯕ ꯑꯗꯣ ꯃꯥꯒꯤ ꯈꯣꯡꯗ꯭ꯔꯨꯝꯒ ꯉꯥꯒ ꯑꯃꯨꯛ ꯊꯣꯡꯉꯤꯕ ꯁꯤꯒ ꯆꯥꯛ ꯂꯩꯔꯦ ꯑꯗꯣ ꯑꯩ ꯍꯧꯖꯤꯛ ꯌꯦꯡꯍꯟꯖꯔꯛꯑꯒꯦ ꯍꯥꯏ ꯃꯌꯥꯝ ꯑꯗꯣ ꯑꯩ ꯍꯧꯖꯤꯛ ꯆꯥꯕꯁꯦ ꯍꯧꯖꯔꯛꯑꯒꯦ ꯍꯋꯥꯏꯖꯥꯔꯗꯣ ꯏꯁꯥꯅ ꯐꯨꯠꯂꯒ ꯏꯁꯥꯅ ꯊꯣꯡꯉꯒ ꯍꯧꯖꯤꯛ ꯆꯥꯊꯔꯛꯑꯒꯦ
ꯑꯗꯣ ꯑꯍꯥꯟꯕꯒꯤ ꯆꯥꯛꯈꯨꯝꯁꯤꯗꯤ ꯚꯤꯌꯨꯋꯔ ꯃꯌꯥꯝꯒꯤ ꯑꯩ ꯍꯧꯖꯤꯛꯇꯤ ꯆꯥꯕ ꯍꯧꯖꯔꯛꯑꯒꯦ ꯐꯖꯅ ꯍꯥꯎꯋꯦ ꯑꯍꯥꯟꯕ ꯐꯨꯠꯄꯗꯁꯨ ꯌꯥꯝꯅ ꯖꯨꯠ ꯂꯧꯕ ꯑꯣꯏꯔꯗꯤ ꯃꯊꯪ ꯐꯨꯠꯄꯗꯗꯤ ꯑꯃꯨꯛ ꯍꯦꯟꯅꯁꯨ ꯍꯥꯎꯅꯤ ꯐꯖꯅ ꯍꯥꯎꯋꯦ ꯉꯥ ꯕꯖꯥꯔ ꯑꯃꯒ ꯆꯥꯕ ꯂꯣꯏꯔꯕꯣ ꯐꯖꯅ ꯍꯥꯎꯔꯦ ꯑꯁꯤꯅ ꯈꯣꯡꯗ꯭ꯔꯨꯝꯒ ꯉꯥꯁꯤꯡꯒ ꯊꯣꯡꯕ ꯑꯩꯈꯣꯏ ꯃꯥꯗꯣ ꯑꯣꯄꯔꯦꯁꯟ ꯇꯧꯔꯨꯕꯅꯤꯅ ꯍꯋꯥꯏꯖꯥꯔꯁꯦ ꯆꯥꯕ ꯌꯥꯗꯦꯕ ꯑꯗꯨ ꯃꯥꯒꯤ ꯏꯟꯖꯥꯡ ꯑꯇꯣꯞꯄ ꯊꯣꯡꯉ ꯄꯤꯖꯔꯦ ꯑꯩ ꯈꯣꯡꯗ꯭ꯔꯨꯝꯁꯦ ꯆꯥꯗꯦꯕ ꯑꯗꯨ ꯑꯣꯏꯔꯁꯨꯅꯦ ꯇꯦꯁ ꯇꯧꯔꯒꯦꯅ ꯑꯗꯨꯝ ꯆꯥꯔꯤꯅꯤ ꯌꯥꯝ ꯍꯥꯎꯋꯦ ꯍꯋꯥꯏꯖꯥꯔꯁꯦ ꯌꯥꯝ ꯍꯥꯎꯈ꯭ꯔꯦ ꯑꯃꯨꯛ ꯑꯗꯣ ꯃꯌꯥꯝ ꯑꯩꯒꯤ ꯆꯦꯅꯦꯜꯁꯦ ꯅꯨꯡꯉꯥꯏꯕꯤꯔꯒꯗꯤ ꯂꯥꯏꯛ ꯁꯕꯁꯀ꯭ꯔꯥꯏꯕ ꯁꯤꯌꯥꯔ ꯇꯧꯕꯤꯔꯝꯃꯣ ꯅꯧꯅ ꯌꯦꯡꯕ ꯚꯤꯗꯤꯑꯣ ꯑꯣꯏꯔꯒꯁꯨ ꯁꯕꯁꯀ꯭ꯔꯥꯏꯕ ꯇꯧꯁꯟꯕꯤꯔꯝꯃꯣ ꯐꯠ ꯐꯠ ꯇꯧꯁꯟꯕꯤꯔꯝꯃꯣ ꯍꯋꯥꯏꯖꯥꯔꯁꯦ ꯑꯩꯗꯤ ꯌꯥꯝ ꯄꯥꯝꯖꯩ ꯃꯇꯥꯡꯁꯤꯒ ꯚꯤꯗꯤꯑꯣ ꯁ꯭ꯋꯥꯏꯗ ꯂꯣꯏꯁꯤꯟꯖꯔꯒꯦ ꯑꯗꯨꯝ ꯆꯥꯅ ꯍꯥꯏꯔꯦ ꯃꯌꯥꯝ ꯂꯥꯏꯛ ꯇꯧꯕ ꯁꯤꯌꯥꯔ ꯇꯧꯕ ꯁꯕꯁꯀ꯭ꯔꯥꯏꯕ ꯇꯧꯕ ꯀꯥꯎꯕꯤꯔꯝꯒꯅꯨ